ꯆꯠꯄꯒꯤ ꯃꯇꯦꯛ ꯃꯇꯦꯛ ꯍꯥꯞꯆꯔꯛꯀꯦ, ꯃꯦꯃꯣꯔꯤꯁꯨ ꯑꯣꯏꯅꯕ꯫ ꯑꯗꯣ ꯏꯟꯗꯤꯌꯥꯒꯤꯁꯦ ꯅꯨꯃꯤꯠ ꯇꯥꯔꯒꯗꯤ ꯑꯣꯏꯅ ꯐꯖꯩ ꯍꯥꯏ꯫ ꯑꯁꯣꯝ ꯅꯥꯀꯟꯒꯤꯁꯦ ꯔꯥꯁꯇ꯭ꯔꯄꯇꯤ ꯚꯕꯟ ꯑꯁꯣꯝꯗ ꯍꯥꯟꯅ ꯆꯠꯄꯒꯤ ꯃꯇꯦꯛ ꯃꯇꯦꯛ ꯍꯥꯞꯆꯔꯛꯑꯒꯦ ꯍꯥꯟꯅ꯫ ꯁꯣꯝ ꯁꯥꯏꯗꯇ ꯍꯥꯟꯅ ꯆꯪꯉꯒ ꯍꯥꯟꯅ ꯌꯦꯡꯃꯤꯟꯅꯔꯁꯤ꯫ ꯑꯗꯣ ꯅꯨꯃꯤꯠ ꯇꯥꯗ꯭ꯔꯤꯕꯅꯤꯅ ꯅꯨꯃꯤꯠ ꯇꯥꯕ ꯉꯥꯏꯔꯤꯅꯦ ꯑꯩꯈꯣꯏꯁꯦ꯫ ꯑꯗꯨꯒ ꯁꯣꯝ ꯁꯥꯏꯗꯇ ꯆꯠꯇꯣꯏꯅꯦ꯫ ꯃꯅꯨꯡꯗ ꯆꯪꯁꯤꯟꯕ ꯍꯧꯔꯛꯑꯦ꯫ ꯀꯩꯀꯩ ꯂꯩꯒꯦ ꯍꯥꯏꯕꯗꯣ ꯎꯠꯆꯔꯛꯑꯒꯦ꯫ ꯃꯌꯥꯝ ꯅꯨꯡꯁꯤꯕꯤꯗꯨꯅ ꯑꯩ ꯆꯦꯅꯦꯜꯁꯦ ꯁꯞꯄꯣꯔꯠ ꯇꯧꯕꯤꯌꯣ, ꯁꯕꯁꯀ꯭ꯔꯥꯏꯕꯁꯨ ꯇꯧꯁꯟꯕꯤꯔꯝꯃꯣ꯫ ꯑꯀꯣꯏꯕꯁꯦ ꯑꯗꯨꯝ ꯔꯥꯎꯟ ꯑꯣꯏꯅ ꯚꯤꯗꯤꯑꯣ ꯑꯗꯨꯝ ꯃꯇꯦꯛ ꯃꯇꯦꯛ ꯑꯗꯨꯝ ꯅꯝꯃꯦ, ꯑꯗꯨꯒ ꯎꯠꯆꯔꯛꯑꯒꯦ꯫ ꯑꯗꯣ ꯃꯤꯁꯦ ꯌꯥꯝꯗꯕ ꯃꯥꯟꯕꯅꯦ, ꯑꯗꯣ ꯃꯤꯁꯦ ꯌꯥꯝꯅ ꯂꯩꯔꯝꯃꯦ꯫ ꯃꯅꯨꯡ ꯆꯪꯁꯤꯜꯂꯛꯑꯦ, ꯑꯗꯣ ꯆꯪꯕꯗꯤ ꯌꯥꯗ꯭ꯔꯦ꯫ ꯃꯅꯨꯡꯁꯦ ꯃꯣꯏ ꯊꯕꯛ ꯇꯧꯕ ꯀꯩꯀꯥ ꯈꯤꯇꯪ ꯆꯪꯕꯗꯤ ꯌꯥꯕ ꯃꯥꯜꯂꯦ, ꯑꯗꯣ ꯑꯩꯈꯣꯏꯗꯤ ꯃꯅꯨꯡꯐꯥꯎꯗꯤ ꯆꯪꯉꯛꯇ꯭ꯔꯦ꯫ ꯁꯨꯃꯥꯏꯅ ꯖꯨꯝ ꯈꯔ ꯇꯧꯁꯜꯂꯒ ꯚꯤꯗꯤꯑꯣ ꯅꯝꯃꯦ꯫ ꯏꯅꯥꯎꯄꯤꯅꯦ, ꯃꯥꯁꯦ ꯇꯥꯏꯃꯔ ꯊꯝꯃꯒ ꯚꯤꯗꯤꯑꯣ ꯌꯥꯝ ꯀꯟꯅ ꯀꯥꯞꯀꯦ ꯇꯧꯔꯤ, ꯑꯗꯣ ꯃꯥꯁꯦ ꯀꯥꯞꯇꯤ ꯀꯥꯞꯇ꯭ꯔꯕ ꯃꯥꯜꯂꯦ꯫ ꯑꯗꯣ ꯏꯕꯥꯅꯤꯁꯦ ꯉꯥꯏꯍꯥꯛ ꯁꯨꯃꯥꯏꯅ ꯇꯧꯔꯒ ꯁꯦꯜꯐꯤ ꯇꯧꯔꯦ, ꯑꯗꯨꯒ ꯁ꯭ꯋꯥꯏꯗ ꯈꯔ ꯂꯩ, ꯁꯦꯜꯐꯤ ꯇꯧꯔꯒ ꯐꯣꯇꯣ ꯀꯥꯞꯅꯕ ꯈꯣꯠꯅꯕ ꯑꯩꯅꯁꯨ ꯃꯉꯣꯟꯗ ꯑꯩꯒꯤ ꯐꯣꯇꯣ ꯀꯥꯞꯍꯜꯂꯦ꯫ ꯖꯨꯝꯒ ꯇꯧꯁꯜꯂꯒꯅꯦꯕ, ꯖꯨꯝꯒ ꯇꯧꯁꯜꯂꯒ ꯚꯤꯗꯤꯑꯣ ꯀꯥꯞꯄꯝꯃꯦ꯫ ꯑꯗꯣ ꯁꯨꯃꯥꯏꯅ ꯇꯧꯔꯦ ꯐꯣꯇꯣ, ꯑꯗꯨꯒ ꯁꯨꯃꯥꯏꯅ ꯇꯧꯔꯒ ꯃꯅꯨꯡ ꯆꯪꯕꯗꯤ ꯌꯥꯗ꯭ꯔꯕꯅꯤꯅ ꯁꯨꯃꯥꯏꯅ ꯇꯧꯔꯒ ꯃꯇꯝ ꯂꯦꯜꯂꯛꯑꯦ ꯉꯥꯏꯍꯥꯛ ꯅꯨꯃꯤꯠ ꯇꯥꯕ ꯉꯥꯏꯕ ꯑꯣꯏꯅ꯫ ꯃꯥꯅ ꯀꯥꯞꯄꯤꯕ ꯐꯣꯇꯣꯁꯦ ꯑꯩꯅ ꯑꯃꯨꯛ ꯐꯖꯕ꯭ꯔꯥ ꯈꯣꯠꯄ꯭ꯔꯥꯅ ꯌꯦꯡꯒꯦꯅ ꯑꯃꯨꯛ ꯌꯦꯡꯉꯦ꯫ ꯑꯗꯨꯒ ꯁꯨꯃꯥꯏꯅ ꯇꯧꯔꯒ ꯆꯠꯄ ꯁꯥꯟꯅꯔꯦ, ꯉꯥꯏꯍꯥꯛ ꯆꯠꯇꯅ ꯈꯣꯠꯇꯅ ꯇꯧꯔꯒ ꯃꯇꯝ ꯂꯦꯜꯂꯦ꯫ ꯑꯗꯣ ꯅꯨꯃꯤꯠ ꯇꯥꯔꯒꯗꯤ ꯑꯃꯨꯛ ꯍꯦꯟꯅ ꯐꯖꯅꯤ ꯈꯜꯂꯦ꯫ ꯑꯗꯣ ꯏꯟꯗꯤꯌꯥ ꯒꯦꯠꯇ ꯁꯨꯃꯥꯏꯅ ꯇꯧꯔꯒ ꯅꯨꯃꯤꯠ ꯇꯥꯔꯛꯀꯗꯣꯔꯦ꯫ ꯅꯠꯇꯦ, ꯅꯨꯃꯤꯠ ꯅꯠꯇꯦ꯫ ꯁꯤ ꯄꯔꯦꯡꯁꯦ ꯚꯤꯗꯤꯑꯣ ꯂꯧꯕ ꯌꯥꯝ ꯐꯖꯩꯌꯦ꯫ ꯁꯨꯃꯥꯏꯅ ꯇꯧꯔꯒ ꯑꯩꯅ ꯚꯤꯗꯤꯑꯣꯁꯦ ꯁꯥꯡꯅ ꯄꯔꯦꯡꯁꯦ ꯚꯤꯗꯤꯑꯣ ꯅꯝꯃꯦ꯫ ꯐꯖꯕꯗ ꯂꯣꯏꯔꯦ ꯅꯨꯃꯤꯠ ꯇꯥꯔꯝꯗꯥꯏꯒꯤ꯫ ꯆꯪꯁꯤꯟꯕ ꯍꯧꯔꯛꯑꯦ ꯃꯅꯨꯡ꯫ ꯍꯦꯟꯅ ꯐꯖꯔꯦ꯫ ꯁꯨꯃꯥꯏꯅ ꯇꯧꯔꯒ ꯃꯣꯏ ꯃꯤ ꯈꯔꯁꯨ ꯑꯗꯨꯝ ꯐꯣꯇꯣ ꯀꯥꯞꯇꯅ ꯈꯣꯠꯇꯅ ꯃꯌꯥꯝ ꯇꯧ ꯂꯩꯔꯝꯃꯦ꯫ ꯑꯗꯨ ꯃꯤ ꯌꯥꯝ ꯌꯥꯝꯃꯦ ꯆꯪꯕꯗꯣ꯫ ꯇꯞ ꯇꯞꯅ ꯑꯗꯨꯝ ꯆꯪꯁꯤꯟꯕ ꯍꯧꯔꯛꯑꯦ ꯑꯩꯈꯣꯏꯁꯨ꯫ ꯃꯌꯥꯡꯅ ꯏꯅꯥꯎꯄꯤ ꯏꯕꯥꯅꯤ ꯐꯣꯇꯣ ꯀꯥꯞ ꯀꯥꯞꯇꯅ ꯆꯠꯂꯦ, ꯋꯥꯔꯤ ꯈꯔ ꯁꯥꯟꯅꯔ ꯇꯧꯔꯒ ꯁꯨꯃꯥꯏꯅ ꯇꯧꯔꯒ ꯂꯥꯛꯑꯦ, ꯆꯪꯁꯤꯜꯂꯛꯑꯦ ꯃꯅꯨꯡꯁꯦ꯫ ꯅꯛꯁꯟꯗꯤ ꯅꯛꯁꯜꯂꯛꯇꯣꯔꯦ, ꯑꯩꯅ ꯖꯨꯝ ꯇꯧꯕꯩꯅꯦꯕ, ꯌꯧꯗꯤ ꯌꯧꯗ꯭ꯔꯤ꯫ ꯃꯤ ꯃꯌꯥꯝ ꯐꯣꯇꯣ ꯀꯥꯞꯅꯔꯤ꯫ ꯁꯨꯃꯥꯏꯅ ꯇꯧꯔ ꯆꯪꯁꯤꯜꯂꯛꯑꯦ꯫ ꯅꯨꯃꯤꯠ ꯇꯥꯔꯦ ꯃꯌꯥꯝ, ꯐꯖꯕꯗꯁꯨ ꯂꯣꯏꯔꯦ꯫ ꯃꯤ ꯃꯌꯥꯝꯁꯦ, ꯐꯣꯇꯣ ꯀꯥꯞꯅꯔꯤ ꯃꯌꯥꯝꯁꯦ꯫ ꯐꯖꯩ ꯌꯥꯝꯅ꯫ ꯐꯖꯩ ꯌꯥꯝꯅ꯫ ꯅꯛꯁꯤꯜꯂꯛꯑꯦ꯫ ꯃꯥ ꯃꯈꯣꯡ ꯅꯥꯔꯦꯅ ꯇꯧꯔꯒ ꯁꯨꯃꯥꯏꯅ ꯑꯣꯏꯅ ꯆꯝꯄꯜꯁꯦ ꯂꯧꯊꯣꯛꯑꯒ ꯆꯠꯂꯦ ꯑꯣꯏꯅ꯫ ꯑꯗꯩ ꯃꯈꯣꯡꯁꯤꯁꯨ ꯈꯔ ꯃꯣꯠꯂꯦꯅ ꯃꯥꯁꯦ ꯏꯁꯤꯡ ꯖꯒꯥ ꯁꯣꯝ ꯁꯥꯏꯗ ꯏꯁꯤꯡ ꯂꯩꯕ ꯃꯥꯜꯂꯦꯅ ꯏꯁꯤꯡ ꯂꯩꯕꯔꯣꯝ ꯁꯥꯏꯗꯇ ꯆꯠꯂꯒ ꯏꯁꯤꯡ ꯃꯈꯣꯡꯁꯦ ꯆꯥꯝꯊꯣꯛꯅꯤꯡꯕ ꯃꯥꯜꯂꯦꯕꯀꯣ, ꯑꯗꯨꯒꯤ ꯂꯥꯛꯄꯅꯦ꯫ ꯑꯗꯣ ꯃꯥꯁꯦ ꯃꯈꯣꯡꯁꯦ ꯆꯥꯝꯊꯣꯛꯄ ꯆꯥꯝꯊꯣꯛꯇꯣꯏꯅꯦꯕꯀꯣ ꯁꯤꯗ꯫ ꯑꯗꯣ ꯃꯣꯏ ꯁꯤꯁꯦ ꯏꯁꯤꯡ ꯇꯧꯔꯒ ꯁꯨꯃꯥꯏꯅ ꯈꯣꯡ ꯊꯦꯡꯅ ꯆꯥꯝꯊꯣꯛꯄ ꯌꯥꯗꯦꯗꯤ ꯍꯥꯏꯌꯦꯕꯀꯣ꯫ ꯑꯗꯣ ꯃꯥꯁꯦ ꯆꯥꯝꯊꯣꯛꯈ꯭ꯔꯦꯀꯣ꯫ ꯑꯗꯣ ꯃꯤꯅ ꯎꯍꯧꯗ꯭ꯔꯕꯗꯤ ꯃꯥꯜꯂꯦ, ꯀꯩꯝꯇꯕꯨꯗꯤ ꯍꯥꯏꯔꯛꯇ꯭ꯔꯦ꯫ ꯑꯗꯣ ꯁꯨꯃꯥꯏꯅ ꯇꯧꯔꯒ ꯃꯥꯁꯦ ꯃꯈꯣꯡ ꯆꯥꯝꯊꯣꯛꯇꯧꯔ ꯁꯥꯟꯅꯔꯦ ꯐꯅ ꯀꯨꯏꯅ꯫ ꯑꯗꯨꯒ ꯚꯤꯗꯤꯑꯣ ꯀꯥꯞꯇꯅ ꯈꯣꯠꯇꯅ ꯇꯧꯔꯦ꯫ ꯀꯩꯝꯇꯕꯨꯗꯤ ꯍꯥꯏꯔꯛꯇ꯭ꯔꯦ꯫ ꯅꯨꯃꯤꯠ ꯄꯨꯡꯇꯥ ꯇꯥꯔꯦ, ꯌꯥꯝ ꯐꯖꯩ꯫ ꯑꯗꯣ ꯊꯥꯒꯁꯦ ꯐꯖꯩꯌꯦꯕ ꯌꯥꯝꯅ, ꯉꯥꯡꯂꯩꯅꯔꯒ꯫ ꯑꯗꯨꯒ ꯖꯨꯝ ꯇꯧꯁꯤꯜꯂꯒ ꯚꯤꯗꯤꯑꯣ ꯅꯝꯃꯦ, ꯐꯖꯃꯟꯗꯅ꯫ ꯁꯨꯃꯥꯏꯅ ꯇꯧꯗꯅ ꯚꯤꯗꯤꯑꯣ ꯀꯩꯀꯥ ꯀꯥꯞꯄ ꯈꯣꯠꯄ ꯇꯧꯔꯦ꯫ ꯑꯗꯨꯒ ꯚꯤꯗꯤꯑꯣꯁꯦ ꯂꯣꯏꯁꯤꯜꯂꯛꯄꯗ ꯑꯩꯁꯦ ꯉꯥꯏꯍꯥꯛ ꯆꯦꯟ ꯆꯣꯡꯗꯅ ꯉꯥꯏꯍꯥꯛ ꯁꯥꯟꯅꯔꯦ꯫ ꯑꯗꯨꯒ ꯑꯗꯨꯝ ꯂꯣꯏꯁꯤꯜꯂꯦ꯫ ꯉꯁꯤꯒꯤꯗꯤ ꯁ꯭ꯋꯥꯏꯗ ꯑꯗꯨꯝ ꯂꯣꯏꯁꯤꯟꯖꯔꯒꯦ꯫ Thanks for watching. Keep supporting. Bye bye.